ꯍꯥꯏ ꯃꯌꯥꯝ ꯉꯁꯤꯗꯤ ꯆꯒꯦꯝꯄꯣꯝ ꯑꯃꯒ ꯆꯥꯅꯤꯡꯃꯟꯗꯅ ꯆꯒꯦꯝꯄꯣꯝ ꯑꯃꯒ ꯆꯥꯗꯧꯔꯦ ꯀꯨꯏꯔꯕꯩ ꯇꯨꯡꯗ ꯑꯩꯒꯤ ꯍꯧꯖꯕ ꯈꯔ ꯃꯅꯥ ꯃꯁꯤꯡ ꯏꯟꯖꯥꯡ ꯅꯥꯄꯤꯁꯤ ꯈꯔ ꯍꯦꯛꯆꯔꯦ ꯍꯋꯥꯏꯊꯔꯥꯛꯁꯤꯕꯨꯗꯤ ꯂꯩꯕꯅꯤꯀꯣ ꯃꯌꯥꯝ ꯑꯗꯣ ꯌꯨꯝꯗ ꯂꯩꯕ ꯑꯣꯏꯔꯒꯗꯤ ꯃꯅꯥ ꯃꯁꯤꯡꯁꯦ ꯂꯣꯏ ꯁꯨꯔꯒ ꯍꯥꯞꯄꯒ ꯆꯥꯕ ꯌꯥꯕ ꯆꯥꯅꯤꯡꯕ ꯍꯥꯏꯁꯤ ꯌꯥꯝ ꯆꯥꯅꯤꯡꯉꯦ ꯐꯪꯗ꯭ꯔꯕꯅꯤꯅ ꯀꯨꯏꯔꯦ ꯆꯥꯗꯕ ꯑꯗꯨꯅ ꯑꯔꯩꯕ ꯈꯔꯁꯦ ꯁꯦꯝꯃꯦ ꯍꯋꯥꯏ ꯊꯔꯥꯛꯁꯤ ꯃꯥꯔꯀꯦꯇꯤꯡꯗꯩ ꯂꯩꯔꯦ ꯌꯣꯡꯆꯥꯛ ꯃꯔꯨ ꯇꯤꯡꯊꯣꯛꯑꯒ ꯁꯤꯃ ꯍꯥꯞꯆꯤꯜꯂꯅꯤ ꯌꯥꯡꯂꯥ ꯃꯆꯥ ꯑꯃꯈꯛ ꯍꯧꯖꯕꯗꯣ ꯑꯗꯨ ꯍꯥꯞꯄꯦ ꯃꯅꯝ ꯅꯨꯡꯁꯤꯉꯥꯏ ꯍꯪꯒꯥꯝꯁꯤ ꯍꯨꯟꯕꯗꯣ ꯌꯥꯝ ꯀꯟꯅꯗꯤ ꯆꯥꯎꯗ꯭ꯔꯤ ꯑꯗꯨꯃ ꯍꯥꯞꯄꯦ ꯃꯔꯥꯁꯤ ꯅꯧꯔꯤꯕꯅꯤꯅ ꯑꯗꯨꯝ ꯍꯥꯞꯄꯒꯦꯅ ꯑꯗꯨꯒ ꯁꯤꯅ ꯀꯣꯕꯤ ꯃꯅꯥ ꯀꯨꯞꯅ ꯀꯨꯞꯅ ꯁꯣꯏꯖꯤꯜꯂꯦ ꯁꯤꯃ ꯍꯥꯞꯆꯤꯜꯂꯅꯤ ꯑꯗꯨꯒ ꯁꯥꯏꯠꯀꯤꯁꯤꯅ ꯍꯋꯥꯏ ꯃꯨꯕꯤꯒ ꯀꯦꯡꯉꯣꯏꯒ ꯑꯗꯨꯃꯥꯏꯅ ꯊꯝꯖꯔꯦ ꯌꯦꯅꯝꯁꯤ ꯈꯤꯇꯪꯈꯛ ꯉꯥꯏꯔꯦ ꯌꯥꯝ ꯐꯖꯅ ꯍꯧꯗ꯭ꯔꯦ ꯑꯗꯨ ꯆꯥꯝꯊꯣꯛꯄꯒꯤ ꯈꯤꯇꯪꯗꯤ ꯊꯤꯔꯦ ꯃꯌꯥꯝ ꯁꯤꯃ ꯆꯒꯦꯝꯄꯣꯝꯗ ꯍꯥꯞꯄ ꯃꯌꯥꯝꯗꯨꯅ ꯁꯤ ꯏꯟꯗꯦꯝꯁꯤꯃ ꯀꯨꯞꯅ ꯀꯨꯞꯅ ꯍꯥꯞꯄꯅꯤ ꯁꯣꯏꯔꯒ ꯌꯨꯝꯗ ꯂꯩꯕ ꯑꯣꯏꯗꯤ ꯃꯅꯥ ꯃꯁꯤꯡꯗꯣ ꯂꯣꯏ ꯁꯨꯔꯒ ꯄꯣꯝꯕ ꯌꯥꯕ ꯑꯗꯨ ꯁꯤꯗ ꯑꯩꯒꯤ ꯑꯔꯩꯕꯁꯦ ꯑꯗꯨꯝ ꯍꯥꯞꯆꯔꯅꯤ ꯍꯋꯥꯏꯖꯥꯔꯁꯤꯅ ꯑꯀꯪꯕ ꯌꯨꯝꯗꯩ ꯄꯨꯔꯛꯄꯗꯨꯅꯦ ꯇꯤꯡꯊꯣꯛꯑꯒ ꯁꯤꯃ ꯍꯥꯞꯆꯤꯜꯂꯅꯤ ꯃꯌꯥꯝ ꯊꯣꯡꯕꯒꯤꯗꯤ ꯔꯦꯁꯤꯄꯤꯗꯤ ꯎꯠꯆꯗ꯭ꯔꯦ ꯁꯤꯗ ꯂꯩꯔꯦ ꯊꯣꯡꯕ ꯂꯣꯏꯕꯒꯤ ꯍꯥꯎꯒꯗ꯭ꯔꯥ ꯍꯥꯎꯔꯣꯏꯗ꯭ꯔꯥ ꯀꯃꯦꯟꯗ ꯍꯥꯏꯕꯤꯔꯝꯃꯨ ꯃꯌꯥꯝ ꯃꯁꯛꯀꯗꯤ ꯌꯥꯝ ꯐꯖꯔꯦ ꯍꯥꯎꯒꯗꯧꯗꯤ ꯃꯥꯜꯂꯦ ꯆꯥꯗꯕꯁꯨ ꯀꯨꯏꯔꯕꯅꯤꯅ ꯆꯥꯕꯗꯤ ꯎꯠꯆꯔꯔꯣꯏꯒꯦ ꯁꯣꯝꯗ ꯗꯥꯝ ꯑꯃ ꯂꯩ ꯍꯥꯏꯗꯅ ꯐꯣꯟ ꯇꯧꯔꯛꯑꯦ ꯊꯔꯣꯏ ꯈꯨꯟ ꯆꯠꯂꯨꯁꯦ ꯍꯥꯏꯗꯅ ꯑꯗꯨ ꯑꯃꯨꯛ ꯆꯠꯉꯥꯏꯒꯤ ꯂꯣꯏꯁꯤꯜꯂꯒꯦ ꯕꯕꯥ ꯌꯦꯡꯉꯣ ꯃꯌꯥꯝ ꯆꯠꯂꯤꯅꯦ ꯗꯥꯝꯗꯨꯗ ꯏꯁꯤꯡꯁꯦ ꯑꯗꯨꯝ ꯆꯥꯎꯔꯝꯒꯗꯧꯕ ꯃꯥꯜꯂꯦ ꯀꯩꯒꯤꯅꯣ ꯍꯥꯏꯕꯗ ꯅꯣꯡꯁꯤ ꯁꯨꯛꯂꯦꯞ ꯂꯦꯞꯇꯦ ꯍꯧꯖꯤꯛ ꯈꯤꯇꯪ ꯅꯨꯡꯁꯥ ꯁꯥꯏꯁꯦ ꯍꯣꯔꯦꯟ ꯅꯨꯡꯗꯥꯡ ꯋꯥꯏꯔꯝ ꯌꯧꯔꯗꯤ ꯑꯃꯨꯛ ꯅꯣꯡ ꯆꯨꯔꯛꯀꯗꯣꯏꯅꯤ ꯆꯥꯛ ꯇꯣꯛꯄꯒꯤ ꯁꯨꯝ ꯊꯣꯛꯏꯕꯩꯗꯨꯅꯤ ꯃꯌꯥꯝ ꯆꯠꯂꯤꯕꯩꯗꯨꯅꯤ ꯌꯨꯝꯗ ꯄꯣꯊꯥ ꯂꯩꯕꯁꯨ ꯋꯥꯏꯗꯅ ꯚ꯭ꯌꯨꯒꯗꯤ ꯐꯖꯔꯦ ꯃꯌꯥꯝ ꯏꯁꯤꯡꯁꯦ ꯌꯥꯝ ꯆꯥꯎꯔꯝꯃꯦ ꯌꯥꯝ ꯌꯥꯝꯃꯝꯃꯦ ꯈꯨꯟꯕ ꯌꯥꯔꯔꯣꯏ ꯁꯤ ꯏꯁꯤꯡꯁꯦ ꯀꯪꯊꯔꯀꯥꯟꯗ ꯈꯨꯟꯗꯣꯏꯅꯤ ꯏꯁꯤꯡ ꯈꯨꯌꯥꯝꯁꯦ ꯌꯥꯝ ꯌꯥꯝꯃꯦ ꯏꯁꯤꯡꯁꯦ ꯌꯨꯝ ꯍꯜꯂꯛꯑꯒ ꯉꯥꯅꯨ ꯊꯣꯡ ꯆꯥꯔꯁꯦꯗ ꯉꯥꯅꯨ ꯊꯣꯡꯉꯤꯅꯦ ꯑꯩ ꯃꯊꯪ ꯍꯞꯇꯥꯗ ꯍꯟꯗꯛ ꯍꯞꯇꯥꯁꯤꯗ ꯑꯃꯨꯛ ꯂꯥꯛꯇꯣꯏꯅꯦ ꯁꯒꯣꯜꯁꯦꯟꯁꯤꯗ ꯑꯩꯒꯨꯝꯕ ꯌꯥꯒꯤ ꯀꯩꯅꯣ ꯀꯝ ꯇꯧꯔꯤ ꯂꯋꯥꯏ ꯅꯨꯄꯤꯅꯤ ꯃꯁꯦ ꯑꯩ ꯇꯜꯂꯦ ꯉꯥꯅꯨꯁꯤ ꯆꯥꯎꯕꯅꯦ ꯃꯌꯥꯝ ꯊꯣꯛꯑꯦ ꯐꯖꯔꯦ ꯃꯆꯨꯗꯤ ꯃꯤ ꯑꯇꯣꯞꯄ ꯂꯥꯛꯄꯕꯨ ꯍꯥꯏꯕ ꯍꯣꯏ ꯑꯗꯨꯕꯨꯗꯤ ꯃꯥꯒꯤ ꯌꯥꯅꯕ ꯑꯗꯨꯝ ꯇꯤꯟꯅꯖꯕ ꯀꯥꯏꯕꯕꯨꯗꯤ ꯂꯩꯇꯦ ꯑꯗꯣ ꯑꯩꯒꯤ ꯏꯔꯣꯟꯕꯁꯦ ꯍꯥꯎꯗꯣꯏꯅꯦ ꯃꯥꯅ ꯍꯧꯖꯤꯛ ꯃꯆꯨꯒꯗꯤ ꯐꯖꯔꯦ ꯏꯔꯣꯟꯕꯁꯤꯅ ꯃꯌꯥꯟ ꯃꯥꯏ ꯁꯤꯒ ꯆꯥꯖ ꯃꯔꯤꯟ ꯌꯥꯎꯔꯝꯃꯤꯌꯦ ꯅꯥꯎꯕꯤ ꯃꯔꯤꯟ ꯌꯥꯝ ꯄꯥꯝꯕꯅꯦ ꯃꯈꯟꯒꯨꯝꯕ ꯃꯔꯤꯟꯒꯨꯝꯕ ꯄꯤꯄꯤ ꯆꯥꯡ ꯄꯤꯄꯤ ꯅꯣ sita lo